17ꯁꯨꯕ ꯆꯍꯤꯆꯥ ꯍꯧꯔꯛꯄꯗ ꯂꯂꯣꯟꯕ ꯂꯥꯛꯈꯤꯕ ꯕ꯭ꯔꯤꯇꯤꯁ ꯏꯁ ꯏꯟꯗꯤꯌꯥ ꯀꯝꯄꯅꯤꯅ ꯏꯟꯗꯤꯌꯥꯗ ꯂꯥꯛꯇꯨꯅ ꯂꯩꯅꯨꯡꯒꯤ ꯂꯧꯎ ꯁꯤꯡꯎꯒꯤ ꯑꯃꯗꯤ ꯈꯨꯠ ꯁꯥ ꯍꯩꯕꯒꯤ ꯄꯣꯠꯊꯣꯛꯁꯤꯡ ꯈꯣꯝꯖꯤꯜꯂꯒ ꯌꯨꯔꯣꯞꯀꯤ ꯃꯐꯝꯁꯤꯡꯗ ꯁꯦꯟꯗꯣꯡ ꯂꯩꯅ ꯌꯣꯟꯗꯨꯅ ꯂꯂꯣꯟ ꯏꯇꯤꯛ ꯇꯧꯈꯤ꯫ ꯑꯗꯨꯕꯨ 18ꯁꯨꯕ ꯆꯍꯤꯆꯥꯒꯤ ꯇꯪꯈꯥꯏ ꯆꯜꯂꯛꯄꯗꯗꯤ ꯏꯁ ꯏꯟꯗꯤꯌꯥ ꯀꯝꯄꯅꯤꯒꯤ ꯁꯦꯟꯗꯣꯡ ꯇꯥꯟꯕꯒꯤ ꯃꯤꯠꯌꯦꯡꯗ ꯃꯇꯝ ꯑꯗꯨꯒꯤ ꯏꯟꯗꯤꯌꯥꯒꯤ ꯂꯩꯉꯥꯛꯂꯣꯟꯗ ꯌꯥꯎꯁꯤꯟꯕ ꯍꯥꯏꯕꯁꯤꯅ ꯂꯂꯣꯟ ꯏꯇꯤꯛ ꯇꯧꯗꯨꯅ ꯁꯦꯜ ꯇꯥꯟꯕꯒꯤ ꯈ꯭ꯋꯥꯏꯗꯒꯤ ꯃꯔꯨꯑꯣꯏꯕ ꯄꯣꯔꯝꯅꯤ ꯍꯥꯏꯅ ꯈꯟꯈꯤ꯫ ꯃꯔꯝ ꯑꯁꯤꯅ ꯀꯨꯝꯖꯥ 1850 ꯐꯥꯎꯕꯒꯤ ꯃꯅꯨꯡꯗ ꯏꯁ ꯏꯟꯗꯤꯌꯥ ꯀꯝꯄꯅꯤꯅ ꯏꯟꯗꯤꯌꯥꯟ ꯁꯕ ꯀꯟꯇꯤꯅꯦꯟꯠꯄꯨ ꯂꯣꯏꯁꯤꯟꯈꯤ꯫ ꯑꯋꯥꯡ ꯅꯣꯡꯄꯣꯛ ꯂꯝꯗꯝ ꯑꯁꯤ ꯏꯁ ꯏꯟꯗꯤꯌꯥ ꯀꯝꯄꯅꯤꯅ ꯁꯥꯎꯊ ꯏꯁ ꯑꯦꯁꯤꯌꯥ, ꯏꯁ ꯑꯦꯁꯤꯌꯥꯒꯤ ꯂꯝꯁꯤꯡꯗ ꯂꯂꯣꯟ ꯏꯇꯤꯛ ꯇꯧꯅꯕꯒꯤ ꯆꯪꯗꯕ ꯌꯥꯗ꯭ꯔꯕ ꯂꯝꯕꯤꯁꯤꯡꯅꯤ ꯍꯥꯏꯅ ꯈꯟꯕꯒ ꯂꯣꯏꯅꯅ ꯑꯋꯥꯡ ꯅꯣꯡꯄꯣꯛꯀꯤ ꯂꯝꯁꯤꯡ ꯑꯁꯤ ꯃꯈꯣꯏꯒꯤ ꯃꯈꯥꯗ ꯄꯨꯔꯛꯂꯒꯗꯤ ꯍꯦꯟꯅ ꯈꯨꯗꯣꯡ ꯆꯥꯒꯅꯤ ꯍꯥꯏꯅ ꯃꯈꯣꯏꯅ ꯆꯦꯠꯅ ꯊꯥꯖꯔꯝꯃꯤ꯫ ꯆꯥꯏꯅꯥꯗ ꯑꯣꯄꯤꯌꯝ ꯋꯥꯔ ꯊꯣꯛꯈ꯭ꯔꯕ ꯃꯇꯨꯡꯗ ꯕ꯭ꯔꯤꯇꯤꯁ ꯂꯂꯣꯟꯕꯁꯤꯡꯅ ꯆꯥꯏꯅꯥꯗꯒꯤ ꯆꯥ ꯃꯅꯥ ꯂꯩꯔꯒ ꯌꯨꯔꯣꯞꯀꯤ ꯃꯐꯝꯁꯤꯡꯗ ꯌꯣꯜꯂꯒ ꯁꯦꯟꯗꯣꯡ ꯌꯥꯝꯅ ꯇꯥꯜꯂꯝꯕ ꯑꯗꯨ ꯇꯣꯛꯄ ꯇꯥꯔꯛꯂꯝꯃꯤ꯫ ꯇꯥꯂꯛ ꯑꯗꯨꯗ ꯕ꯭ꯔꯤꯇꯤꯁ ꯄ꯭ꯂꯥꯟ ꯍꯟꯇꯔꯁꯤꯡꯅ ꯑꯋꯥꯡ ꯅꯣꯡꯄꯣꯛ ꯏꯟꯗꯤꯌꯥꯗ ꯂꯩꯕ ꯆꯤꯡꯁꯤꯡꯗ ꯆꯥ ꯄꯥꯝꯕꯤ ꯍꯧꯕ ꯊꯦꯡꯅꯕꯗꯒꯤ ꯑꯁꯥꯝ ꯑꯃꯗꯤ ꯑꯇꯩ ꯂꯝꯁꯤꯡꯗ ꯆꯥ ꯄꯥꯝꯕꯤ ꯊꯥꯅꯕꯒꯤ ꯄ꯭ꯂꯥꯟꯇꯦꯁꯟꯁꯤꯡ ꯁꯦꯝꯒꯠꯅꯕ ꯊꯕꯛ ꯍꯧꯔꯛꯂꯝꯃꯤ꯫ ꯇꯥꯂꯛ ꯑꯗꯨꯗ ꯔꯦꯡꯒꯨꯟꯗ ꯄꯥꯟꯕ ꯕꯔꯃꯥꯒꯤ ꯅꯤꯡꯊꯧꯅꯁꯨ ꯑꯋꯥꯡ ꯅꯣꯡꯄꯣꯛ ꯏꯟꯗꯤꯌꯥꯗ ꯂꯩꯕ ꯕ꯭ꯔꯍꯃꯄꯨꯇ꯭ꯔ ꯚꯦꯂꯤ, ꯀꯕꯣ ꯚꯦꯂꯤ, ꯏꯝꯐꯥꯜ ꯚꯦꯂꯤ ꯑꯃꯗꯤ ꯕꯔꯥꯛ ꯚꯦꯂꯤꯅꯆꯤꯡꯕ ꯂꯩꯅꯨꯡ ꯎꯃꯪ ꯑꯃꯗꯤ ꯂꯧꯎ ꯁꯤꯡꯎꯒꯤ ꯄꯣꯠꯊꯣꯛ ꯌꯥꯝꯅ ꯂꯩꯕ ꯃꯐꯝꯁꯤꯡ ꯑꯁꯤ ꯀꯂꯛꯅ ꯌꯦꯡꯂꯝꯃꯤ꯫ ꯃꯔꯝ ꯑꯁꯤꯅ ꯑꯋꯥꯡ ꯅꯣꯡꯄꯣꯛ ꯏꯟꯗꯤꯌꯥ ꯑꯁꯤ ꯕ꯭ꯔꯤꯇꯤꯁ ꯑꯃꯗꯤ ꯕꯔꯃꯤꯁ ꯅꯤꯡꯊꯧꯁꯤꯡꯒꯤ ꯃꯔꯛꯇ ꯌꯥꯝꯅ ꯄꯥꯝꯅꯕ ꯑꯃꯗꯤ ꯃꯨꯛꯅꯔꯛꯄꯗꯒꯤ 1819ꯗ ꯐꯥꯔꯁ ꯑꯦꯡꯒ꯭ꯂꯣ ꯕꯔꯃꯤꯁ ꯋꯥꯔ ꯊꯣꯛꯈꯤ ꯑꯃꯁꯨꯡ 1826ꯇ ꯌꯥꯟꯗꯥꯕꯨ ꯇ꯭ꯔꯤꯇꯤ ꯈꯨꯌꯦꯛ ꯄꯤꯅꯗꯨꯅ ꯂꯣꯏꯁꯤꯟꯈꯤ꯫ ꯑꯍꯥꯟꯕ ꯑꯦꯡꯒ꯭ꯂꯣ ꯕꯔꯃꯤꯁ ꯋꯥꯔ ꯂꯣꯏꯔꯕ ꯃꯇꯨꯡꯗ ꯏꯁ ꯏꯟꯗꯤꯌꯥ ꯀꯝꯄꯅꯤꯅ ꯑꯁꯥꯝꯒꯤ ꯗꯤꯁꯇ꯭ꯔꯤꯛꯁꯤꯡꯗ ꯇꯞꯅ ꯇꯞꯅ ꯑꯦꯗꯃꯤꯅꯤꯁꯇ꯭ꯔꯦꯁꯟ ꯍꯧꯗꯣꯔꯛꯇꯨꯅ ꯍꯥꯏꯔꯤꯕ ꯂꯝꯁꯤꯡ ꯑꯁꯤꯗ ꯑꯆꯧ ꯑꯆꯧꯕ ꯆꯥ ꯕꯒꯥꯟꯁꯤꯡ ꯍꯧꯗꯣꯛꯅꯕꯒꯤꯗꯃꯛ ꯕ꯭ꯔꯤꯇꯤꯁ ꯄ꯭ꯂꯥꯟꯇꯔꯁꯤꯡꯗ ꯆꯥ ꯊꯥꯕ ꯌꯥꯕ ꯂꯝꯁꯤꯡ ꯌꯥꯝꯅ ꯍꯣꯡꯅ ꯑꯃꯁꯨꯡ ꯇꯦꯛꯁ ꯌꯥꯝꯅ ꯊꯤꯍꯟꯗꯅ ꯄꯤꯊꯣꯛꯄ ꯍꯧꯔꯛꯈꯤ꯫ ꯑꯁꯤꯒꯨꯝꯕ ꯆꯥ ꯕꯒꯥꯟꯁꯤꯡ ꯑꯁꯤꯗ ꯊꯕꯛ ꯁꯨꯅꯕꯒꯤꯗꯃꯛꯇ ꯕ꯭ꯔꯤꯇꯤꯁ ꯑꯦꯗꯃꯤꯅꯤꯁꯇ꯭ꯔꯦꯇꯔꯁꯤꯡꯅ ꯃꯇꯝ ꯑꯗꯨꯗ ꯄꯥꯔꯃꯅꯦꯟꯠ ꯁꯦꯇꯜꯃꯦꯟꯠꯀꯤ ꯑꯌꯥꯕ ꯐꯪꯂꯕ ꯑꯃꯗꯤ ꯂꯝ ꯂꯩꯖꯗꯕ ꯕꯪꯒꯥꯂꯤ, ꯕꯤꯍꯥꯔꯤ ꯑꯃꯗꯤ ꯎꯔꯤꯁ꯭ꯌꯥꯒꯤ ꯂꯧꯃꯤꯁꯤꯡꯕꯨ ꯊꯕꯛ ꯑꯃꯗꯤ ꯂꯝ ꯄꯤꯒꯅꯤ ꯍꯥꯏꯗꯨꯅ ꯑꯁꯥꯝꯒꯤ ꯆꯥ ꯕꯒꯥꯟꯁꯤꯡꯗ ꯁꯤꯟꯃꯤ ꯑꯣꯏꯅ ꯊꯕꯛ ꯁꯤꯖꯤꯟꯅꯈꯤ꯫ ꯑꯁꯤꯒꯨꯝꯕ ꯃꯤꯇꯣꯞ ꯆꯪꯂꯛꯄꯒꯤ ꯄꯨꯋꯥꯔꯤ ꯑꯁꯤꯅ ꯁꯨꯝ ꯀꯨꯏꯁꯤꯜꯂꯛꯄꯗꯒꯤ ꯉꯁꯤꯗꯤ ꯑꯁꯥꯝꯗ ꯃꯤꯇꯣꯞꯁꯤꯡꯅ ꯌꯥꯝꯅ ꯆꯥꯎꯕ ꯁꯦꯟꯃꯤꯠꯀꯤ ꯆꯩꯊꯦꯡ ꯄꯤꯔꯤ꯫ ꯑꯁꯥꯝꯗ ꯕ꯭ꯔꯤꯇꯤꯁ ꯂꯩꯉꯥꯛ ꯍꯧꯗꯣꯛꯄꯒ ꯂꯣꯏꯅꯅ ꯑꯁꯥꯝꯒꯤ ꯑꯀꯣꯏꯕꯗ ꯂꯩꯕ ꯆꯤꯡꯒꯤ ꯂꯝꯁꯤꯡ ꯑꯃꯗꯤ ꯉꯁꯤꯒꯤ ꯑꯔꯨꯅꯥꯆꯜ ꯄ꯭ꯔꯗꯦꯁꯀꯤ ꯂꯝꯁꯤꯡꯕꯨ ꯇꯞꯅ ꯇꯞꯅ ꯂꯧꯁꯤꯟꯅꯕ ꯄꯣꯔꯝ ꯌꯥꯠꯂꯛꯈꯤ꯫ ꯕ꯭ꯔꯤꯇꯤꯁ ꯑꯣꯐꯤꯁꯥꯔꯁꯤꯡꯅ ꯃꯈꯣꯏꯒ ꯂꯂꯣꯟ ꯏꯇꯤꯛ ꯇꯧꯕ ꯀꯥꯡꯕꯨꯒ ꯃꯥꯟꯅꯔꯒ ꯈꯥꯁꯤ, ꯒꯥꯔꯣ ꯑꯃꯗꯤ ꯖꯦꯟꯇꯤꯌꯥ ꯆꯤꯡꯒꯤ ꯆꯤꯡꯈꯣꯡꯁꯤꯡꯗ ꯏꯟꯗꯁꯇ꯭ꯔꯤꯁ ꯃꯦꯂꯥ ꯇꯣꯏꯅ ꯇꯧꯗꯨꯅ ꯆꯤꯡꯒꯤ ꯄꯣꯠꯊꯣꯛꯁꯤꯡ ꯈꯪꯗꯣꯛꯅꯕ ꯍꯣꯠꯅꯩ꯫ ꯏꯟꯗꯁꯇ꯭ꯔꯤꯁꯀꯤ ꯐꯖ ꯐꯖꯕ ꯄꯣꯠꯁꯤꯡ ꯆꯤꯡꯃꯤꯁꯤꯡꯗ ꯎꯠꯂꯒ ꯄꯥꯝꯍꯜꯂꯤ, ꯑꯗꯨꯒ ꯌꯥꯝꯅ ꯃꯔꯨꯑꯣꯏꯅ ꯆꯤꯡꯒꯤ ꯅꯤꯡꯊꯧꯁꯤꯡꯒ ꯎꯅꯗꯨꯅ ꯍꯔꯥꯎꯍꯟꯕ ꯌꯥꯕꯅ ꯍꯔꯥꯎꯍꯜꯂꯤ, ꯌꯥꯗꯕꯅ ꯀꯤꯍꯜꯂꯤ꯫ ꯕ꯭ꯔꯤꯇꯤꯁꯀꯤ ꯂꯥꯟꯃꯤꯁꯤꯡ ꯆꯠꯄꯗ ꯅꯨꯡꯉꯥꯏꯅꯕ ꯁꯤꯂꯦꯠꯇꯒꯤ ꯕꯔꯥꯛ ꯚꯦꯂꯤ ꯐꯥꯎꯔꯒ ꯖꯦꯟꯇꯤꯌꯥ ꯆꯤꯡꯁꯥꯡꯁꯤꯡ ꯂꯥꯟꯊꯣꯛꯇꯨꯅ ꯈꯥꯁꯤ ꯍꯤꯜꯁ ꯌꯧꯅꯅꯕ ꯆꯤꯡꯃꯤꯁꯤꯡ ꯁꯤꯖꯤꯟꯅꯔꯒ ꯁꯥꯡꯂꯕ ꯂꯝꯕꯤꯁꯤꯡ ꯁꯦꯝꯕ ꯍꯧꯈꯤ꯫ ꯇꯁꯦꯡꯅꯃꯛ, ꯑꯋꯥꯡ ꯅꯣꯡꯄꯣꯛ ꯏꯟꯗꯤꯌꯥꯗ ꯕ꯭ꯔꯤꯇꯤꯁꯁꯤꯡꯅ ꯁꯦꯝꯈꯤꯕ ꯂꯝꯕꯤ ꯊꯣꯡꯁꯤꯡ ꯑꯁꯤ ꯃꯈꯣꯏꯒꯤ ꯂꯥꯟꯃꯤꯒꯤ ꯆꯠꯊꯣꯛ ꯆꯠꯁꯤꯟ ꯑꯃꯗꯤ ꯂꯂꯣꯟ ꯏꯇꯤꯛꯀꯤ ꯄꯣꯠ ꯄꯨꯊꯣꯛ ꯄꯨꯁꯤꯟ ꯇꯧꯅꯕꯒꯤꯗꯃꯛ ꯁꯦꯝꯈꯤꯕꯅ ꯑꯌꯥꯝꯕꯅꯤ꯫ R.B. ꯄꯦꯝꯕꯔꯇꯟ, ꯑꯂꯦꯛꯖꯦꯟꯗꯔ ꯃꯦꯀꯦꯟꯖꯤ ꯑꯃꯗꯤ E.W. ꯗꯨꯟꯒꯤ ꯂꯥꯏꯔꯤꯛꯁꯤꯡꯗ ꯃꯊꯛꯇ ꯄꯟꯈ꯭ꯔꯤꯕ ꯕ꯭ꯔꯤꯇꯤꯁꯀꯤ ꯄꯣꯔꯝꯁꯤꯡ ꯑꯁꯤꯒꯤ ꯃꯃꯤ ꯌꯥꯝꯅ ꯆꯥꯎꯅ ꯇꯥꯏ꯫ ꯃꯅꯤꯄꯨꯔꯒꯤ ꯃꯇꯥꯡꯗꯁꯨ ꯃꯗꯨ ꯃꯉꯥꯏ꯫ 1762ꯗ ꯃꯅꯤꯄꯨꯔꯒꯤ ꯅꯤꯡꯊꯧ ꯖꯣꯏ ꯁꯤꯡꯒꯤ ꯃꯤꯍꯨꯠ ꯍꯔꯤꯗꯥꯁ ꯒꯣꯁꯥꯏꯒ ꯏꯁ꯭ꯠ ꯏꯟꯗꯤꯌꯥ ꯀꯝꯄꯅꯤꯒꯤ ꯃꯤꯍꯨꯠ ꯃꯦꯖꯔ ꯕꯦꯔꯦꯜꯁꯀ ꯇꯧꯅꯈꯤꯕ ꯌꯥꯅꯆꯦꯔꯣꯜ ꯑꯗꯨꯗ ꯖꯣꯏ ꯁꯤꯡꯅ ꯀꯝꯄꯅꯤꯒꯤ ꯂꯥꯟꯃꯤ ꯈꯔꯒꯤ ꯃꯇꯦꯡ ꯐꯪꯅꯅꯕꯒꯤꯗꯃꯛ ꯃꯅꯤꯄꯨꯔꯒꯤ ꯂꯧꯎ ꯁꯤꯡꯎ, ꯎꯃꯪ ꯑꯃꯗꯤ ꯂꯩꯅꯨꯡꯒꯤ ꯄꯣꯠꯊꯣꯛꯁꯤꯡ ꯄꯤꯒꯦ ꯍꯥꯏꯕ ꯌꯥꯕꯇ ꯅꯠꯇꯅ ꯃꯅꯤꯄꯨꯔꯗ ꯀꯝꯄꯅꯤꯒꯤ ꯂꯂꯣꯟ ꯏꯇꯤꯛ ꯇꯧꯅꯅꯕ ꯐꯦꯛꯇꯔꯤ ꯑꯆꯧꯕ ꯑꯃ ꯁꯥꯅꯕ ꯂꯝ ꯄꯤꯒꯦ ꯍꯥꯏꯅ ꯌꯥꯈꯤ꯫ ꯕ꯭ꯔꯤꯇꯤꯁꯅ ꯒꯝꯚꯤꯔ ꯁꯤꯡꯒꯤ ꯃꯇꯦꯡꯅ ꯕꯔꯃꯥ ꯂꯥꯛꯁꯤꯟꯈꯤ꯫ ꯂꯂꯣꯟ ꯏꯇꯤꯛ ꯇꯧꯔꯒ ꯁꯦꯜ ꯇꯥꯟꯕ ꯍꯧꯈꯤ꯫ ꯌꯦꯡꯒꯗꯕꯗꯤ, ꯕ꯭ꯔꯤꯇꯤꯁꯅ ꯑꯋꯥꯡ ꯅꯣꯡꯄꯣꯛ ꯂꯝꯗꯝꯗ ꯂꯥꯛꯄ ꯃꯇꯝꯗ ꯈ꯭ꯔꯤꯁꯇꯥꯟ ꯃꯤꯁꯅꯔꯤꯁꯤꯡ ꯑꯃꯗꯤ ꯕ꯭ꯔꯤꯇꯤꯁ ꯄꯣꯂꯤꯇꯤꯁꯤꯌꯥꯟꯁꯤꯡꯅ ꯂꯩꯅꯈꯤꯕ ꯃꯔꯤ ꯑꯗꯨꯁꯨꯅꯤ꯫ ꯈ꯭ꯔꯤꯁꯇꯥꯟ ꯃꯤꯁꯅꯔꯤꯁꯤꯡꯅ ꯂꯥꯏꯅꯤꯡ ꯁꯟꯗꯣꯛꯄꯒ ꯂꯣꯏꯅꯅ ꯃꯈꯣꯏꯅ ꯆꯠꯄ ꯃꯐꯝ ꯈꯨꯗꯤꯡꯗ ꯌꯨꯔꯣꯄꯤꯌꯥꯟ ꯀꯜꯆꯔ ꯑꯃꯁꯨꯡ ꯏꯝꯄꯔꯤꯌꯦꯂꯤꯁ꯭ꯠꯀꯤ ꯂꯤꯆꯠꯁꯨ ꯁꯟꯗꯣꯛꯈꯤ꯫ ꯃꯁꯤꯅ ꯕ꯭ꯔꯤꯇꯤꯁꯅ ꯑꯊꯥꯞꯄ ꯃꯐꯝꯁꯤꯡ ꯂꯩꯉꯥꯛꯄꯗ ꯈꯨꯗꯣꯡ ꯆꯥꯍꯜꯂꯤ꯫ ꯑꯃꯔꯣꯝꯗ, ꯕ꯭ꯔꯤꯇꯤꯁ ꯑꯣꯐꯤꯁꯥꯔꯁꯤꯡꯅ ꯃꯇꯥꯡ ꯆꯥꯕ ꯃꯇꯝꯗ ꯃꯤꯁꯅꯔꯤꯁꯤꯡꯗ ꯁꯦꯜ ꯊꯨꯝ ꯑꯃꯗꯤ ꯂꯥꯟꯃꯤꯒꯤ ꯃꯇꯦꯡ ꯄꯥꯡꯗꯨꯅ ꯑꯃꯅ ꯑꯃꯕꯨ ꯃꯇꯦꯡ ꯄꯥꯡꯅꯗꯨꯅ ꯑꯋꯥꯡ ꯅꯣꯡꯄꯣꯛ ꯂꯝꯗꯝ ꯂꯣꯏ ꯆꯟꯈꯤ꯫ ꯂꯣꯏ ꯂꯝ ꯁꯟꯗꯣꯛꯄꯒꯤ ꯀꯥꯡꯂꯣꯟ ꯍꯥꯏꯕꯁꯤ ꯃꯃꯥꯏ ꯀꯌꯥ ꯂꯣꯡꯏ꯫ ꯑꯍꯣꯡꯕ ꯃꯃꯜꯗ ꯌꯦꯜꯍꯧꯃꯤꯁꯤꯡꯗꯒꯤ ꯂꯂꯣꯟ ꯏꯇꯤꯛꯀꯤ ꯃꯤꯡꯗ ꯂꯟ ꯂꯧꯊꯣꯛꯄ, ꯑꯅꯧꯕ ꯋꯥꯌꯦꯜ ꯄꯊꯥꯞ ꯀꯌꯥ ꯁꯦꯝꯒꯠꯇꯨꯅ ꯂꯝ ꯈꯣꯞꯄ, ꯄꯨꯝꯅꯃꯛ ꯑꯁꯤ ꯂꯂꯣꯟ ꯏꯇꯤꯛꯀꯤ ꯃꯥꯏꯈꯨꯝ ꯎꯞꯄ ꯏꯁ꯭ꯠ ꯏꯟꯗꯤꯌꯥ ꯀꯝꯄꯅꯤꯅ ꯆꯠꯊꯈꯤ꯫ ꯃꯁꯤ ꯁꯦꯟꯖꯥꯎ ꯄꯥꯏꯕ ꯀꯦꯄꯤꯇꯦꯂꯤꯖꯝꯒꯤ ꯃꯆꯠꯅꯤ꯫ ꯃꯅꯤꯄꯨꯔꯗ ꯏꯁ꯭ꯠ ꯏꯟꯗꯤꯌꯥ ꯀꯝꯄꯅꯤ ꯂꯥꯛꯈꯤꯕꯁꯨ ꯂꯣꯏꯂꯝꯒꯤ ꯁꯦꯟꯃꯤꯠ ꯃꯄꯥꯡꯒꯜ ꯍꯥꯞꯅꯕꯅꯤ꯫ ꯃꯍꯧꯁꯥꯗꯒꯤ ꯂꯩꯉꯥꯛ ꯄꯊꯥꯞ ꯂꯩꯖꯕ ꯅꯦꯇꯤꯚ ꯌꯦꯜꯍꯧ ꯐꯨꯔꯨꯞꯁꯤꯡꯕꯨ ꯂꯣꯏ ꯆꯟꯅꯕ ꯍꯣꯠꯅꯕꯗ ꯏꯔꯥꯏ ꯂꯥꯏꯅ ꯉꯝꯈꯤꯗꯕꯅ ꯕ꯭ꯔꯤꯇꯤꯁꯅ ꯁꯤꯚꯤꯂꯥꯏꯖꯤꯡ ꯃꯤꯁꯟꯒꯤ ꯃꯤꯡꯗ ꯂꯥꯏꯅꯤꯡꯒꯤ ꯃꯔꯨꯝ ꯊꯨꯞꯅ ꯂꯥꯂꯣꯡ ꯀꯌꯥ ꯆꯠꯊꯈꯤ꯫ ꯂꯝꯗꯝ ꯑꯁꯣꯝꯗ ꯈ꯭ꯔꯤꯁꯇꯥꯅꯤꯇꯤ ꯂꯥꯛꯈꯤꯕꯁꯨ ꯀꯣꯂꯣꯅꯤꯌꯦꯂꯤꯖꯝꯕꯨ ꯃꯄꯨꯡ ꯐꯥꯅ ꯃꯔꯥ ꯇꯥꯕ ꯌꯥꯅꯕ ꯆꯠꯊꯈꯤꯕ ꯊꯧꯁꯤꯜ ꯑꯗꯨꯒꯤ ꯁꯔꯨꯛ ꯑꯃꯅꯤ꯫ ꯃꯔꯝ ꯑꯗꯨꯅ ꯅꯣꯡꯆꯨꯞ ꯂꯩꯕꯥꯛꯁꯤꯡꯅ ꯆꯥꯎꯈꯠꯄꯒꯤ ꯃꯤꯡꯗ ꯁꯥꯒꯠꯂꯛꯈꯤꯕ ꯏꯍꯧꯁꯤꯡꯅ ꯂꯩꯕꯥꯛ ꯀꯌꯥꯒꯤ ꯃꯅꯤꯡ ꯇꯝꯕ ꯃꯥꯡꯅꯕꯒꯤ ꯂꯝꯕꯤꯁꯨ ꯑꯣꯏꯈꯤ꯫ ꯋꯦꯁꯇꯔꯟ ꯔꯦꯁꯅꯦꯂꯤꯖꯝ ꯍꯥꯏꯕꯗꯤ ꯑꯅꯧꯕ ꯋꯥꯈꯜ ꯈꯟꯕꯒꯤ ꯀꯥꯡꯂꯣꯟ ꯑꯃꯗꯤ ꯅꯣꯡꯆꯨꯞ ꯂꯩꯕꯥꯛꯁꯤꯡꯅ ꯁꯟꯗꯣꯛꯈꯤꯕ ꯃꯣꯗꯔꯅꯤꯇꯤꯒꯤ ꯋꯥꯍꯟꯊꯣꯛ ꯑꯗꯨ ꯌꯦꯜꯍꯧ ꯐꯨꯔꯨꯞꯁꯤꯡꯒꯤꯗꯃꯛꯇꯗꯤ ꯇꯥꯏꯑꯣꯟꯅꯈꯤ ꯍꯥꯏꯕ ꯇꯥꯏ꯫ ꯍꯧꯈ꯭ꯔꯕ ꯃꯇꯝ ꯑꯃꯗꯤ ꯃꯥꯡꯂꯝꯆꯠꯇꯒꯤ ꯑꯩꯈꯣꯏꯅ ꯇꯝꯕ ꯌꯥꯕ ꯄꯔꯥ ꯍꯥꯏꯔꯒꯗꯤ ꯉꯁꯤꯒꯤ ꯄꯨꯟꯁꯤꯔꯣꯜꯗ ꯃꯨꯛꯅꯅꯕꯒꯤ ꯃꯆꯥꯛ ꯀꯌꯥꯗꯤ ꯂꯣꯏꯂꯝꯅ ꯊꯝꯂꯝꯕ ꯋꯥꯈꯜꯂꯣꯟ, ꯂꯣꯏꯁꯪ, ꯅꯥꯠ ꯑꯃꯗꯤ ꯁꯦꯟꯃꯤꯠ ꯄꯊꯥꯞꯅ ꯑꯣꯏꯔꯤ ꯍꯥꯏꯕꯁꯤꯅꯤ꯫ ꯃꯇꯝ ꯑꯃꯗ ꯌꯦꯜꯍꯧꯃꯤꯁꯤꯡꯒꯤ ꯍꯤꯡꯃꯤꯟꯅꯕꯒꯤ ꯀꯥꯡꯂꯣꯟ ꯂꯩꯔꯝꯃꯤ ꯍꯥꯏꯕꯁꯤ ꯅꯤꯡꯁꯤꯡꯃꯤꯟꯅꯔꯕꯗꯤ ꯉꯁꯤꯒꯤ ꯃꯨꯛꯅꯔꯤꯕ ꯀꯌꯥ ꯑꯁꯤꯗꯒꯤ ꯀꯟꯕꯁꯨ ꯉꯝꯒꯅꯤ꯫